ꯏꯁꯥꯁꯦ ꯁꯣꯔ ꯊꯕꯦꯠ ꯊꯕꯦꯠ ꯂꯣꯏꯔꯦꯗ ꯃꯌꯥꯝ, ꯅꯪꯅꯕ ꯍꯥꯏꯅ ꯍꯣꯠꯅꯕꯁꯦ ꯌꯥꯝ ꯋꯥꯏꯗ꯫ ꯁꯤꯒ ꯀꯩꯅꯣ ꯂꯩꯔꯦ, ꯃꯣꯁꯣꯔꯤ ꯂꯩꯔꯦ, ꯎꯁꯣꯏꯁꯦ ꯁꯤꯒ ꯂꯩꯔꯦ꯫ ꯊꯕꯛꯁꯦ ꯅꯪꯅꯕ ꯍꯣꯠꯅꯕꯁꯦ ꯌꯥꯝ ꯋꯥꯏꯑꯦꯕ꯫ ꯑꯗꯨꯒ ꯃꯌꯥꯝ ꯄꯣꯠꯆꯩꯁꯤꯡꯁꯦ, ꯑꯁꯤ ꯇꯣꯁ ꯑꯅꯤꯁꯤꯃ ꯂꯩꯔꯦ, ꯍꯩꯅꯧꯁꯨ, ꯍꯩꯅꯧ ꯑꯩꯒꯤ ꯑꯂꯩꯕ ꯂꯩꯀꯣ, ꯍꯩꯅꯧꯁꯨ ꯍꯧꯖꯤꯛ ꯀꯦꯖꯤ 1 ꯂꯩꯔꯛꯑꯦ꯫ ꯑꯗꯩ ꯈꯖꯥꯁꯤꯁꯨ ꯂꯩꯔꯛꯑꯦ, ꯈꯖꯥ ꯄꯤꯁ 10ꯈꯛ ꯂꯩꯔꯛꯑꯦ꯫ ꯁꯤꯅ ꯑꯣꯅꯤꯂꯥꯒꯤ ꯃꯌꯨꯝꯗ ꯄꯤꯌꯨ ꯍꯥꯏꯅ ꯄꯤꯕꯤꯔꯛꯄꯅꯦ꯫ ꯑꯗꯣ ꯍꯩꯅꯧꯁꯦ ꯑꯁꯤꯒ ꯀꯦꯖꯤ 1 ꯂꯩꯔꯦꯀꯣ꯫ ꯑꯩꯈꯣꯏ ꯃꯥꯃꯣꯆꯥ ꯉꯔꯥꯡ ꯂꯥꯛꯏꯑꯕꯅꯦ ꯑꯩꯈꯣꯏ ꯌꯨꯝꯗ, ꯚꯔꯥꯁꯤꯒꯅꯦ ꯂꯥꯛꯑꯝꯃꯦꯕ ꯃꯥꯃꯣꯆꯥ꯫ ꯑꯗꯨꯒ ꯑꯩꯗꯣ ꯃꯥꯃꯣꯆꯥꯅꯁꯨ ꯀꯦꯖꯤ 2ꯈꯛ ꯇꯣꯉꯥꯟ ꯇꯣꯉꯥꯟꯅ ꯂꯩꯔꯛꯄ, ꯑꯗꯨꯒ ꯑꯩꯅ ꯀꯦꯖꯤ 1ꯗꯤ ꯑꯗꯨꯝ ꯑꯩꯈꯣꯏ ꯆꯥꯅꯔꯦꯕ꯫ ꯑꯗꯣ ꯀꯦꯖꯤ 1 ꯂꯩꯕꯗꯨꯒ ꯁꯤꯒꯤ ꯍꯩꯅꯧ ꯀꯦꯖꯤꯁꯤꯃꯒ ꯇꯧꯔꯒ ꯁꯤ ꯄꯨꯗꯣꯏꯅꯦꯕ꯫ ꯑꯗꯩ ꯏꯔꯣꯝꯕꯁꯤꯁꯨ ꯄꯨꯔꯒ ꯆꯠꯇꯣꯏꯅꯤ꯫ ꯑꯩꯅꯅꯦ ꯆꯠꯂꯤꯁꯦ ꯃꯌꯥꯝ ꯀꯣ, ꯑꯗꯨꯝ ꯑꯩ ꯑꯥꯗ ꯌꯧꯈꯤꯕꯗ ꯊꯦꯡꯉꯅꯤꯗꯅ, ꯃꯄꯥꯁꯨ ꯗ꯭ꯌꯨꯇꯤ ꯍꯜꯂꯛꯑꯒ ꯆꯠꯇꯣꯏꯃꯤꯅ, ꯊꯦꯡꯉꯅꯤꯗꯅꯀꯣ꯫ ꯑꯗꯨꯅ ꯆꯥꯛ ꯌꯦꯟꯁꯥꯡꯗꯣ ꯑꯩꯁꯦ ꯑꯗꯨꯝ ꯊꯣꯡꯉ ꯄꯨꯔꯦꯕ꯫ ꯑꯥꯗꯁꯨ ꯊꯣꯡꯕꯕꯨꯗꯤ ꯌꯥꯏ, ꯑꯗꯨ ꯑꯣꯏꯔꯒꯁꯨꯅꯦ ꯑꯩꯅ ꯊꯕꯛꯇꯣ ꯖꯍꯥ ꯇꯍꯥꯗꯣ ꯑꯗꯨꯒꯤ ꯈꯜꯂꯒ ꯑꯩꯅ ꯁꯤꯗ ꯑꯗꯨꯝ ꯊꯣꯡꯉꯒ ꯄꯨꯔꯕꯅꯦꯕ꯫ ꯍꯌꯦꯡ ꯂꯣꯏꯗꯣꯏꯔ ꯑꯗꯨꯒ? ꯍꯣꯔꯦꯟ ꯑꯅꯥꯔꯣꯁ ꯈꯔ ꯂꯩꯈꯤꯒꯦ꯫ ꯐꯖꯔꯦ ꯀꯤꯍꯣꯝ꯫ 120 ꯍꯥꯏꯌꯦ꯫ 100ꯗꯤ ꯌꯥꯔꯅꯤ ꯀꯩꯅꯣ꯫ তিনটা দিলাও না। আরে সমান না নে। 100 টাকা জোড়া। 100 টাকা করিয়া দিও। 100 টাকা করিয়া দিলাও। এক জোড়া। এক জোড়া। দিমুনি ওগু। অইব। লক্ষ্মীপুরর মাল একদম মিষ্টি অইব। মিষ্টি অইব? হ্যাঁ, অইব। ꯑꯣꯏꯕ, ꯑꯣꯏꯕ꯫ ꯄꯣꯠ ꯆꯩꯗꯤ ꯂꯣꯏꯅ ꯁꯨꯅ ꯄꯣꯔꯛꯑꯦ, ꯑꯗꯨꯒ ꯀꯤꯍꯣꯝ ꯌꯥꯎꯔꯛꯇꯕꯒꯤ ꯇꯧꯔꯤꯅꯦꯕ꯫ ꯑꯁꯤꯅ কত করিয়া? ꯅꯥꯁꯄꯇꯤ꯫ ꯄꯥꯏꯒꯦ꯫ লক্ষ্মীপুরত ফেকারি রেট 20 টাকা পড়ে। হ্যাঁ? ফেকারি রেট 20 টাকা পড়ে লক্ষ্মীপুরে। ওগুনি। গাড়ি ভাড়া লইয়া গিয়া 32-33 টাকা আছে। এর বাদে গার আমার ꯑꯩꯅ ꯑꯩꯉꯣꯟꯗ ꯚꯤꯗꯤꯑꯣ ꯂꯧꯕꯤꯔꯛꯎ ꯍꯥꯏꯔꯒ ꯀꯦꯃꯦꯔꯥꯁꯦ ꯑꯣꯟ ꯇꯧꯔꯒ ꯃꯉꯣꯟꯗ ꯄꯤꯔꯝꯕꯕꯨ ꯀꯌꯥ ꯅꯨꯡꯉꯥꯏꯅ ꯃꯥꯅ ꯄꯥꯏꯔꯒ ꯐꯖꯅ ꯇꯧꯅ ꯂꯩꯔꯝꯃꯦꯕ꯫ ꯂꯧꯕꯤꯔꯝꯃꯒꯗꯤ ꯅꯨꯡꯉꯥꯏꯇ꯭ꯔꯗꯣ? ꯀꯥꯕꯨꯡꯒꯣꯁ ꯉꯁꯤ ꯕꯖꯥꯔ, ꯑꯣ, ꯍꯣꯏꯅꯦ, ꯀꯥꯕꯨꯡꯒꯣꯁ ꯕꯖꯥꯔꯅꯤꯅꯦ ꯉꯁꯤ꯫ ꯑꯗꯨꯅꯅꯤꯅꯦ ꯅꯨꯄꯥ, ꯀꯩ ꯀꯩ ꯈꯔ ꯂꯧꯈꯤꯁꯤꯔꯣ? ꯀꯥꯕꯨꯡꯒꯣꯁ ꯕꯖꯥꯔꯅꯤ ꯉꯁꯤ ꯋꯦꯅꯁꯗꯦ꯫ ꯑꯗꯨꯅꯅꯤ ꯁꯣꯔꯣꯛꯀꯁꯦ ꯀꯤꯍꯣꯝꯅ ꯍꯦꯛꯇ ꯇꯥꯎꯊꯔꯦ ꯁꯤ ꯅꯨꯃꯤꯠꯁꯤꯗ꯫ ꯑꯗ ꯅꯍꯥꯟ ꯑꯩꯅ ꯀꯤꯍꯣꯝ ꯑꯅꯤꯔ ꯑꯍꯨꯝꯂ ꯄꯤꯈꯤꯕꯗꯨ ꯂꯩꯕꯨ ꯂꯩꯔꯝꯈꯤꯅꯤ, ꯆꯥꯕꯤꯅꯕ ꯃꯤ ꯂꯩꯇꯕꯅꯤꯅꯅꯦ꯫ ꯂꯩꯕꯨ ꯂꯩꯔꯝꯈꯤꯅꯤ꯫ ꯑꯗꯨꯒ ꯃꯇꯝꯒꯤ ꯍꯩꯅꯤꯅ ꯑꯗꯨꯅ ꯑꯃꯨꯛ ꯂꯩꯁꯜꯂꯛꯏꯕ꯫ ꯊꯣꯡ ꯄꯥꯜꯂꯝꯃꯦ ꯃꯌꯥꯝ, ꯃꯅꯨꯡꯗ ꯐꯨꯜꯂꯝꯃꯦ꯫ ꯊꯣꯡ ꯄꯥꯜꯂꯝꯃꯦ꯫ ꯍꯥ? ꯑꯁꯤ ꯊꯨꯒꯥꯏꯗꯣꯏꯅꯦ꯫ ꯁꯤ ꯊꯣꯡ ꯄꯥꯜꯂꯝꯃꯦ꯫ ꯁꯤꯗ ꯐꯨꯜꯂꯝꯃꯦ꯫ ꯀꯕꯥꯏꯅꯤ ꯆꯥ ꯊꯛꯃꯤꯟꯅꯔꯦ꯫ ꯀꯩ ꯏꯟꯖꯥꯡ ꯊꯣꯡꯉꯗꯣꯏꯅꯣꯕ ꯅꯪꯒꯤꯁꯦ? ꯑꯩꯁꯤꯔꯣ ꯍꯋꯥꯏ ꯁꯣꯛ ꯇꯧꯔꯒꯦ꯫ ꯅꯣꯏ ꯈꯨꯟꯁꯦ ꯀꯩ ꯍꯥꯏꯕ, ꯍꯣꯖꯥꯏ? ꯅꯠꯇꯦ, ꯂꯈꯤꯅꯒꯣꯔ꯫ ꯂꯈꯤꯅꯒꯣꯔꯒꯤꯅꯤ, ꯏꯃꯧ ꯅꯨꯄꯤꯅꯤ꯫ ꯍꯣꯏ, ꯅꯍꯥꯟ ꯀꯅꯥꯅꯣꯅꯦ? ꯍꯋꯥꯏꯁꯦ ꯈꯣꯠꯇꯣꯏ꯫ ꯃꯌꯥꯝꯁꯤꯅ ꯑꯩꯒꯤ ꯉꯥ ꯐꯥꯐꯝꯅꯤ꯫ ꯀꯗꯣꯝꯗ ꯆꯠꯇꯣꯏꯅꯣ? ꯑꯌꯥ, ꯑꯩ ꯉꯝꯃꯣꯏꯍꯦ ꯑꯗꯨ ꯇꯥꯟꯅ ꯆꯠꯄꯗꯤ꯫ ꯀꯗꯣꯝꯗꯒꯤ? ꯁꯅꯝꯗꯒꯤ꯫ ꯑꯣ, ꯃꯁꯤ ꯄꯨꯈ꯭ꯔꯤ ꯄꯥꯗ ꯆꯠꯇꯣꯏꯔꯣ ꯅꯪ? ꯃꯥ ꯍꯤꯡꯆꯥꯕꯤꯅꯤ꯫ ꯑꯩ ꯉꯝꯃꯣꯏ ꯀꯤꯌꯦꯕ ꯂꯤꯟ ꯊꯣꯛꯂꯛꯑꯗꯤ꯫ ꯍꯤꯡꯆꯥꯕꯤꯅꯤꯅ ꯑꯀꯤ ꯑꯈꯪꯒ ꯂꯩꯇꯦ ꯃꯁꯤ ꯅꯨꯄꯤꯁꯦ꯫ ꯑꯩ ꯆꯪꯖꯗꯦ ꯁ꯭ꯋꯥꯏ ꯃꯐꯝꯒꯁꯦ꯫ ꯁꯤ ꯁꯣꯝꯗ ꯑꯩꯈꯣꯏ ꯌꯨꯝ꯫ ꯁꯤ ꯅꯪ ꯂꯩꯔꯤꯕꯣ? ꯑꯩ ꯆꯪꯖꯗꯦ ꯀꯤꯅ꯫ ꯃꯥ ꯂꯤꯟ ꯂꯩꯕꯅꯤꯅꯦ, ꯅꯪ ꯏꯇꯩ ꯆꯔꯨꯈꯣꯛꯇꯣ ꯂꯤꯟ ꯌꯥꯝ ꯂꯩꯒꯟꯕꯅꯤ꯫ ꯄ꯭ꯔꯣꯃꯤꯁ, ꯑꯁꯤꯒꯤꯗꯤ ꯆꯤꯟ ꯊꯤ ꯅꯠꯇꯦꯅꯦ, ꯂꯤꯟ-ꯈꯥꯔꯧ ꯂꯩꯕꯅꯤꯅꯦ꯫ ꯃꯥ ꯍꯤꯡꯆꯥꯕꯤꯁꯦ ꯑꯀꯤ ꯑꯈꯪ ꯂꯩꯇꯦꯅꯦ꯫ ꯃꯃꯥ ꯀꯃꯔꯣ꯫ ꯀꯩꯅꯣꯒꯤ ꯏꯅꯝꯃ ꯕꯤꯝꯆꯥꯒꯤꯗꯨꯒꯁꯨ ꯐꯥꯎꯕ ꯌꯥꯕ꯭ꯔꯣ? ꯊꯣꯛꯄ ꯃꯤꯅꯤꯅꯦ, ꯀꯔꯝꯕ ꯖꯒꯥꯗꯩ ꯂꯥꯛꯏꯅꯣꯅꯦ? ꯆꯠꯂꯣ, ꯑꯩ ꯆꯠꯂꯦ꯫ ꯃꯌꯥꯝ ꯆꯥꯛ ꯍꯤꯟꯖꯥꯡꯗꯤ ꯊꯣꯡꯉꯔꯣꯏ꯫ ꯋꯥꯏ ꯁꯪꯉꯦ꯫ ꯌꯨꯝꯗꯒꯤ ꯊꯣꯡꯉ ꯄꯣꯔꯛꯑꯦ꯫ ꯉꯥ ꯊꯣꯡꯕꯒ ꯎꯁꯣꯏ ꯏꯔꯣꯟꯕꯒ ꯄꯨꯔ ꯂꯥꯛꯑꯦꯗꯅ꯫ ꯍꯧꯖꯤꯛ ꯆꯥꯛ ꯀꯥꯝꯃꯒ ꯂꯣꯏꯔꯦ꯫ ꯑꯗꯣ ꯃꯄꯥꯁꯨ ꯂꯩꯉꯣꯏ ꯂꯧꯕ ꯆꯠꯈꯤꯑꯕ꯫ ꯂꯩꯉꯣꯏꯗꯣ ꯂꯥꯛꯇꯤ ꯂꯥꯛꯄ ꯃꯥꯜꯂꯦ꯫ ꯒꯥꯔꯤꯗꯣ ꯄꯨꯁꯟꯕ ꯌꯥꯒꯗ꯭ꯔꯥ ꯌꯥꯔꯣꯏꯗ꯭ꯔꯥ ꯈꯪꯗꯦ꯫ ꯑꯗꯨ ꯂꯥꯛꯑꯕ ꯌꯦꯡꯉꯨꯁꯤꯀꯣ꯫ ꯊꯕꯛꯁꯤ ꯄꯨꯝꯅꯃꯛ ꯂꯣꯏꯔꯦ꯫ ꯊꯣꯡꯁꯨ ꯄꯥꯜꯂꯝꯃꯦ꯫ ꯄꯨꯝꯅꯃꯛ ꯂꯣꯏꯔꯦ꯫ ꯍꯥꯏꯗꯤ ꯕꯦꯁꯤꯟ ꯍꯥꯞꯄꯒꯤ, ꯕꯦꯁꯤꯟꯗꯣ ꯍꯥꯞꯄ ꯌꯥꯒꯗ꯭ꯔꯥ ꯌꯥꯔꯣꯏꯗ꯭ꯔꯥ ꯈꯪꯗꯦꯕ꯫ ꯃꯇꯝꯗꯣ ꯃꯣꯏꯗ ꯂꯩꯇꯦꯕ, ꯗꯗꯥ ꯍꯣꯏꯗ ꯊꯕꯛ ꯁꯨꯕ ꯃꯤꯁꯦ ꯃꯣꯏꯗ ꯃꯇꯝꯗꯣ ꯂꯩꯇ꯭ꯔꯤꯕꯅꯦ꯫ ꯑꯣ, ꯑꯥꯗ ꯂꯩꯔꯦ꯫ ꯒꯥꯔꯤ ꯆꯪꯉꯦ꯫ ꯃꯣꯏ ꯁꯣꯝꯗ ꯆꯪꯗꯣꯏꯔꯥ ꯀꯩꯅꯣ? ꯑꯩꯈꯣꯏ ꯁꯤꯒ ꯂꯥꯛꯇꯣꯏꯔꯥ, ꯃꯣꯏ ꯁꯣꯝꯗ ꯆꯪꯗꯣꯏꯔꯥ ꯈꯪꯗꯦ꯫ ꯑꯣ, ꯃꯣꯏ ꯁꯣꯝꯗ ꯍꯥꯏꯖꯤꯟꯈꯔꯦ꯫ ꯏꯇꯩ ꯍꯣꯏꯒꯤ, ꯏꯆꯦꯝ ꯍꯣꯏꯒꯤ ꯁꯨꯃꯥꯡꯗ ꯍꯥꯏꯖꯤꯟꯈꯔꯦ꯫ ꯑꯩꯈꯣꯏ ꯆꯦꯁꯨ ꯂꯥꯛꯄ ꯌꯥꯔꯤꯅꯦ, ꯀꯩꯁꯨꯝ ꯇꯧꯔꯣꯏ꯫ ꯂꯩꯉꯣꯏꯒ ꯁꯤꯃꯦꯟꯒ ꯄꯣꯔꯛꯏꯕ꯫ ꯂꯩꯉꯣꯏ ꯁꯤꯕꯨ ꯀꯦꯖꯤ? ꯑꯩꯉꯣꯟꯗ ꯊꯕꯛ ꯁꯤꯟꯅꯔꯝꯃꯦ꯫ ꯅꯨꯡꯁꯥ ꯁꯥꯏ, ꯂꯩꯕ ꯉꯝꯗꯦ ꯁꯨꯃꯥꯡꯗ꯫ ꯁꯥꯕꯅ ꯑꯗꯨ ꯂꯩꯉꯣꯏ ꯑꯉꯧꯕꯅꯤ, ꯂꯩꯉꯣꯏ ꯑꯉꯧꯕꯅ ꯐꯩꯌꯦꯕ꯫ ꯚꯤꯗꯤꯑꯣ ꯂꯧꯕ ꯉꯝꯃꯔꯣꯏ, ꯅꯨꯡꯁꯥ ꯌꯥꯝ ꯁꯥꯏ꯫ ꯊꯕꯛꯁꯦ ꯌꯥꯝꯃꯦ, ꯃꯌꯥꯝꯁꯤꯒꯁꯨ ꯄꯩ ꯂꯩ, ꯁꯣꯝꯗꯁꯨ ꯄꯩꯅ ꯂꯩ꯫ ꯊꯕꯛꯁꯦ ꯈꯨꯌꯥꯝ ꯑꯃ꯫ ꯑꯗꯒꯤ ꯑꯁꯤꯅ ꯅꯥꯜꯂꯦ, ꯁꯤꯁꯨ ꯀꯂꯔ ꯇꯩꯗꯣꯏꯅꯤ ꯀꯩꯅꯣ ꯁꯦ꯫ ꯉꯁꯤꯗꯤ ꯇꯩꯔꯔꯣꯏ꯫ ꯃꯆꯨ ꯃꯥꯟꯅꯍꯟꯗꯣꯏꯅꯦꯕ꯫ ꯃꯁꯤ ꯃꯌꯥꯝꯁꯦ ꯀꯅꯥꯅ ꯍꯨꯟꯗꯣꯛꯇꯣꯏꯕ? ꯑꯩꯅ ꯍꯨꯟꯗꯣꯛꯀꯦ꯫ ꯍꯥ? ꯑꯩꯅ ꯍꯨꯟꯗꯣꯛꯀꯅꯤ꯫ ꯑꯩꯅ ꯃꯔꯤꯔꯒ ꯊꯝꯕꯤꯒꯦ, ꯅꯪ ꯍꯣꯜꯂꯣ꯫ ꯕꯦꯁꯤꯟ ꯄꯥꯟꯖꯟꯗꯣꯏꯅꯦ ꯑꯥꯗꯩꯁꯤꯒ꯫ ꯑꯗꯨ ꯁꯤꯒ ꯂꯩꯔꯦ ꯕꯦꯁꯤꯟꯁꯦ꯫ ꯌꯥꯝ ꯆꯥꯎ ꯃꯥꯜꯂꯦ꯫ ꯃꯁꯨꯌꯥꯝ ꯆꯥꯎꯕ꯭ꯔꯥꯅꯦ? ꯈꯨꯆꯥꯎ ꯑꯃꯅꯤꯅꯦ ꯀꯩꯅꯣꯅꯦ꯫ दादा, ये तो बहुत बड़ा है। ꯈꯤꯇꯪ ꯃꯆꯥ ꯄꯨꯔꯛꯀꯦ ꯂꯩꯇꯦ꯫ ꯆꯥꯎꯃꯟꯈꯔꯦ꯫ ꯐꯨꯗꯨꯞ ꯑꯃꯒ ꯀꯥꯞ ꯑꯃ꯫ ꯈꯨꯆꯥꯎ ꯑꯃ꯫ ये देखो, मैंने कर लिया। ये भी दिखाओ। ठीक है, ये भी दिखाओ। Hello, hello, hello guys, hello guys. Hello guys. देखो, ये देखो। Hello guys. Welcome back to Athoibi channel. ꯑꯌꯥ, ꯃꯀꯣꯛ ꯀꯣꯛ꯫ बस, ये नहीं है। ꯑꯉꯥꯡꯒ ꯉꯥ ꯐꯥꯃꯤꯟꯅꯕꯁꯦ ꯃꯇꯝ ꯆꯠꯈꯤꯕꯁꯨ ꯈꯪꯍꯧꯗꯦ꯫ ꯑꯩꯅꯅꯦ, ꯌꯨꯝꯗ ꯃꯔꯨ ꯑꯣꯏꯅ ꯂꯥꯛꯅꯤꯡꯉꯤꯁꯦ ꯁꯨꯃꯥꯏꯅ ꯉꯥ ꯐꯥꯕꯩ ꯈꯟꯕꯗꯅꯦꯕ ꯑꯩꯅ ꯌꯥꯝ ꯂꯥꯛꯅꯤꯡꯉꯤꯁꯦ꯫ ꯂꯥꯏꯕꯛ ꯊꯤꯕ ꯍꯥꯏꯕꯨ ꯉꯥ ꯈꯛꯇꯪ ꯐꯥꯔꯦ꯫ ꯑꯁꯤ ꯉꯥꯁꯦ ꯃꯕꯣꯛꯅ ꯊꯝꯃꯝꯃꯣ ꯍꯥꯏꯅ, ꯍꯥꯏꯗꯤ ꯑꯩ ꯍꯪꯒꯅꯦꯕ, ꯊꯝꯃꯝꯃꯣꯔꯥ ꯄꯨꯈ꯭ꯔꯣꯔꯥ ꯍꯥꯏꯅ꯫ ꯀꯩꯒꯨꯝꯕ ꯄꯨꯈ꯭ꯔꯣ ꯍꯥꯏꯔꯗꯤ ꯄꯨꯔ ꯆꯠꯂꯅꯤ, ꯊꯝꯃꯝꯃꯣ ꯍꯥꯏꯔꯗꯤ ꯊꯝꯕꯤꯔꯝꯃꯅꯤ꯫ ꯑꯗꯣ ꯑꯩꯈꯣꯏ ꯄꯨꯈ꯭ꯔꯤꯒꯤ ꯄꯨꯊꯤ ꯄꯨꯊꯥꯁꯦ ꯆꯥꯔꯒꯅꯦ ꯑꯇꯣꯞꯄ ꯉꯥꯒꯤ ꯇꯦꯁ ꯑꯝꯇ ꯊꯣꯛꯇꯦꯕ, ꯃꯍꯥꯎ ꯑꯝꯇ ꯊꯣꯛꯇꯦꯕ꯫ ꯑꯗꯨꯅ ꯌꯥꯝ ꯍꯥꯎꯋꯦꯕ ꯄꯨꯊꯤ ꯄꯨꯊꯥꯁꯦ꯫ ꯑꯅꯤ ꯁꯨꯅ ꯐꯥꯕ ꯑꯣꯏꯔꯒꯗꯤ ꯑꯃꯁꯤꯗ ꯊꯝꯃꯝꯃꯒ ꯑꯃ ꯑꯥꯗ ꯄꯨꯒꯦ ꯍꯥꯏꯅ ꯈꯟꯕ꯫ ꯑꯃꯈꯛꯇꯪ ꯐꯥꯔꯕꯅꯤꯅ ꯎꯄꯥꯏ ꯂꯩꯇꯦ꯫ ꯁꯤꯒ ꯆꯥꯏꯕ ꯃꯌꯥꯝꯗꯣ ꯂꯣꯏ ꯂꯣꯏꯁꯜꯂꯝꯃꯦꯅꯦ꯫ ꯋꯥꯗ꯭ꯔꯣ ꯅꯪꯕꯣ? ꯑꯩꯅ ꯉꯥ ꯐꯥꯔꯤꯉꯩꯗ ꯑꯩꯈꯣꯏꯒꯤ ꯁꯤꯗ ꯆꯥꯏꯔꯝꯕ ꯃꯌꯥꯝꯗꯣ ꯂꯣꯏꯁꯟꯅ ꯂꯣꯏꯔꯝꯃꯦ ꯃꯍꯥꯛꯅ꯫ ꯑꯩꯗꯣ ꯈ꯭ꯋꯥꯡ ꯌꯥꯝ ꯅꯥꯏꯌꯦꯕ꯫ ꯑꯗꯨꯁꯨ ꯑꯗꯨꯅꯤꯗ, ꯑꯩꯈꯣꯏ ꯃꯍꯥꯗꯣꯟꯁꯦ ꯊꯕꯛ ꯁꯨꯕꯗ ꯑꯩꯉꯣꯟꯗ ꯌꯥꯎꯍꯟꯕꯤꯗꯕꯅꯦꯕ꯫ ꯑꯩꯅ ꯈꯔ ꯉꯝꯖꯕ ꯈꯔ ꯇꯧꯕꯗꯣ ꯑꯗꯨꯗ ꯑꯗꯨꯝ ꯍꯥꯏꯔꯒ ꯁꯤ ꯇꯧ ꯈꯣꯠꯂꯨ ꯍꯥꯏꯅ ꯃꯥ ꯍꯥꯏꯖꯗꯦꯕ꯫ ꯑꯩꯅ ꯑꯗꯨꯝ ꯈꯔ ꯈꯖꯤꯛ ꯈꯔꯥꯛ ꯇꯧꯖꯕꯗꯨꯇꯅꯦ꯫ ꯌꯨꯝꯗ ꯂꯥꯛꯑꯒ ꯌꯥꯝ ꯅꯨꯡꯉꯥꯏꯖꯩꯌꯦꯕ ꯑꯩ꯫ ꯉꯁꯥꯏꯗꯩ ꯉꯥ ꯐꯥ ꯂꯩꯔꯦ, ꯉꯥꯁꯨ ꯑꯅꯤꯈꯛ ꯐꯥꯔꯛꯇ꯭ꯔꯦ, ꯑꯃꯈꯛꯇꯪ ꯐꯥꯔꯒ꯫ ꯏꯃꯨꯡꯗ ꯆꯦꯛ ꯃꯌꯥꯝꯗꯣ ꯑꯥꯗ ꯂꯩꯔꯦ, ꯄꯩꯔ ꯂꯩꯔꯦ꯫ ꯈꯔ ꯋꯥꯠꯂꯤ ꯇꯧꯒꯗꯕ꯫ ꯈꯨꯝꯖꯤꯜꯂꯤꯅꯦ ꯃꯊꯛꯁꯦ꯫ ꯁꯤꯈꯩꯁꯤꯒ ꯊꯝꯗꯣꯏꯅꯦ ꯎꯄꯨꯁꯦ꯫ ꯑꯗꯩ ꯐꯃꯨꯡꯁꯤꯅ ꯀꯗꯣꯝꯗ ꯊꯝꯕ, ꯑꯗꯨꯏꯗꯣ ꯀꯣꯟꯅ ꯂꯥꯏꯟ ꯇꯧꯗꯣꯏꯅꯦ꯫ ꯀꯤꯜꯗꯨꯗꯤ ꯀꯣꯟꯅ ꯑꯗꯨꯝ ꯂꯒꯥꯏꯔꯁꯨ ꯌꯥꯏꯅ꯫ পিছনে আর যেত না। পুরা ভাত থাকো, বুঝছো? না, না। ꯍꯦꯜꯂꯣ꯫ ꯀꯩꯅꯣ? ꯆꯠꯂꯨꯆꯣ, ꯆꯠꯂꯨꯆꯣ꯫ ꯃꯌꯥꯝ ꯊꯕꯛ ꯍꯧꯖꯤꯛꯇ ꯂꯣꯏꯔꯛꯏ꯫ ꯍꯧꯖꯤꯛꯁꯦ ꯄꯨꯡ 6ꯀ ꯃꯤꯅꯤꯠ 51꯫ ꯎꯔꯤꯔꯥ ꯎꯗ꯭ꯔꯤꯔꯥ? ꯄꯨꯡ 6ꯀ ꯃꯤꯅꯤꯠ 51 ꯇꯥꯔꯦ꯫ ꯍꯧꯖꯤꯛ ꯍꯜꯂꯅꯤ꯫ ꯁꯤꯜꯆꯔꯗ ꯍꯟꯗꯣꯏꯅꯤ ꯍꯧꯖꯤꯛ꯫ ꯊꯕꯛꯁꯦ ꯍꯥꯏꯕꯨ ꯆꯥꯎꯔꯥꯛꯄ ꯑꯃꯗꯤ ꯂꯣꯏꯁꯜꯂꯦꯕ, ꯄꯨꯝꯅꯃꯛꯄꯨꯗꯤ ꯂꯣꯏꯗ꯭ꯔꯤ꯫ ꯑꯁꯤꯒꯁꯦ ꯔꯪ ꯇꯩꯈꯤꯗꯣꯏꯅꯦꯕ, ꯆꯥꯎꯔꯥꯛꯄ ꯑꯃꯗꯤ ꯂꯣꯏꯁꯜꯂꯦ꯫ ꯁꯤꯅꯤ, ꯁꯤꯒꯤ ꯁꯤ ꯊꯣꯡ ꯐꯥꯠꯂꯝꯕꯗꯣ, ꯊꯣꯡꯗꯣ ꯂꯧꯊꯣꯛꯑꯒ ꯁꯤꯒ ꯊꯤꯡꯖꯜꯂꯦ꯫ ꯑꯗꯩ ꯎꯄꯨꯁꯤꯗ ꯊꯝꯃꯦ, ꯐꯃꯨꯡꯁꯦ ꯁꯣꯝ ꯁꯥꯏꯗꯇ ꯂꯥꯛꯇꯣꯏꯅꯤꯀꯣ꯫ ꯁꯦ ꯐꯃꯨꯡ ꯊꯝꯃꯦ, ꯍꯧꯖꯤꯛꯀꯤ ꯀꯣꯅꯔꯣꯀꯣꯝꯗꯨꯒꯤ ꯆꯥꯛꯈꯨꯝꯁꯦ, ꯆꯥꯛꯈꯨꯝ ꯆꯨꯂꯥ ꯊꯝꯐꯝ ꯁꯦꯝꯗ꯭ꯔꯤ, ꯆꯨꯂꯥ ꯊꯝꯐꯝ ꯁꯦꯝꯒꯅꯤ, ꯈꯦꯀ꯭ꯔꯤꯒꯁꯦ ꯔꯪ ꯇꯩꯔꯛꯇꯣꯏꯅꯤ꯫ ꯆꯨꯂꯥ ꯊꯝꯐꯝꯁꯨ ꯁꯦꯝꯃꯛꯀꯅꯤ꯫ ꯕꯦꯁꯤꯟꯁꯤꯒ ꯂꯩꯔꯦ, ꯑꯩ ꯉꯁꯥꯏ ꯃꯌꯥꯝꯗ ꯁꯤꯌꯥꯔ ꯇꯧꯈ꯭ꯔꯕꯅꯤ, ꯌꯥꯝ ꯆꯥꯎꯔꯦ ꯕꯦꯁꯤꯟꯁꯦ꯫ ꯑꯗꯒꯤ ꯁꯤꯒꯤꯁꯤ ꯁ꯭ꯋꯥꯏꯒꯨꯝꯕꯁꯤꯒ ꯆꯨꯂꯥ ꯊꯝꯐꯝ ꯁꯦꯝꯃꯒ, ꯁꯤꯒꯤ ꯐꯃꯨꯡꯁꯤꯅ ꯁ꯭ꯋꯥꯏꯋꯥꯏꯁꯤꯗ ꯊꯥꯗꯣꯏꯅꯦꯕ꯫ ꯑꯗꯨꯒꯤ ꯃꯈꯥ ꯇꯥꯕꯗꯤ ꯑꯩ ꯑꯃꯨꯛ ꯃꯌꯥꯝꯗ ꯚꯤꯗꯤꯑꯣ ꯁꯤꯌꯥꯔ ꯇꯧꯔꯛꯀꯦ꯫ ꯍꯧꯖꯤꯛꯀꯤ ꯑꯣꯏꯅ ꯚꯤꯗꯤꯑꯣꯁꯦ ꯁ꯭ꯋꯥꯏꯗ ꯑꯗꯨꯝ ꯂꯣꯏꯁꯤꯜꯂꯒꯦ꯫ ꯃꯥꯏ ꯃꯤꯠꯀꯁꯦ ꯌꯥꯗ꯭ꯔꯦꯕ꯫ ꯑꯗ ꯑꯩ ꯍꯧꯖꯤꯛ ꯊꯣꯛꯄꯗ ꯁꯨꯕꯥꯁꯤꯅꯤ ꯗꯨꯀꯥꯟꯗꯒꯤ ꯁꯤꯡꯖꯨ ꯑꯃꯨꯛ ꯂꯩꯈꯤꯗꯣꯏꯅꯤ꯫ ꯁꯤꯡꯖꯨ ꯆꯥꯗꯕ ꯌꯥꯗꯦꯀꯣ꯫ ꯁꯤꯡꯖꯨ ꯑꯃꯨꯛ ꯂꯩꯈꯤꯗꯣꯏꯅꯤ꯫ ꯃꯌꯥꯝ ꯍꯧꯖꯤꯛꯀꯤ ꯑꯣꯏꯅꯗꯤ ꯚꯤꯗꯤꯑꯣ ꯁ꯭ꯋꯥꯏꯗ ꯑꯗꯨꯝ ꯂꯣꯏꯁꯤꯜꯂꯒꯦ꯫ ꯀꯣꯟꯅ ꯑꯃꯨꯛ ꯊꯦꯡꯅꯔꯁꯤ꯫ ꯑꯩꯅꯦ ꯌꯨꯝꯗꯒꯤ 20 20꯫ ꯑꯅꯤꯈꯛ? ꯃꯣꯔꯣꯛ ꯁꯥꯕ ꯑꯃ ꯁꯥꯗꯕ ꯑꯃ꯫ ꯑꯩ ꯍꯧꯖꯤꯛꯅꯦ ꯌꯨꯝꯗꯩ ꯊꯣꯛꯂꯛꯑꯦꯕ, ꯆꯠꯀꯦ ꯍꯥꯏꯅ꯫ ꯆꯠꯄꯒꯤ ꯊꯣꯛꯂꯛꯑꯕꯅꯦꯕ꯫ ꯄꯨꯡꯗꯤ ꯊꯦꯡꯕꯅ ꯄꯨꯡ 7:30 ꯇꯥꯁꯟꯈ꯭ꯔꯦ꯫ ꯁꯨꯕꯥꯁꯤꯅꯤ ꯗꯨꯀꯥꯟꯗꯒꯤ ꯁꯤꯡꯖꯨꯁꯦ ꯆꯥꯕ ꯐꯪꯉꯔꯣꯏ꯫ ꯋꯥꯈꯜ ꯀꯌꯥꯝ ꯅꯨꯡꯉꯥꯏꯇꯦ꯫ ꯃꯌꯨꯝꯗꯩ ꯀꯧꯊꯣꯛꯑꯒ ꯁꯤꯡꯖꯨ ꯄꯨꯔ ꯆꯠꯇꯣꯏꯅꯦ ꯃꯌꯥꯝ꯫ ꯁꯥꯊꯤꯗ꯭ꯔꯥ ꯑꯩꯁꯦ? ꯑꯩ ꯃꯥ ꯍꯧꯖꯤꯛ ꯁꯤꯡꯖꯨ ꯁꯨꯔꯤ꯫ ꯏꯃꯥ, ꯃꯩꯒ ꯍꯧꯋꯦ꯫ ꯃꯩꯒ ꯍꯧꯋꯦ꯫ ꯃꯌꯥꯝ ꯇꯦꯔꯥꯄꯨꯔ ꯁꯤꯂꯣꯡ ꯂꯩꯀꯥꯏꯗ꯫ ꯂꯟꯖꯦꯟꯕ ꯐꯥꯁ ꯐꯨꯗ꯫ ꯂꯟꯖꯦꯟꯕ ꯐꯥꯁ ꯐꯨꯗ ꯍꯥꯏꯅ ꯁꯤꯗꯩꯁꯤꯗ ꯂꯩꯕꯅꯤ, ꯁꯤꯂꯣꯡ ꯂꯩꯀꯥꯏꯗꯅꯤ꯫ ꯕꯣꯟ ꯇꯦꯔꯥꯄꯨꯔꯗ ꯀꯣꯏꯕ ꯂꯥꯛꯄꯤꯔꯁꯨ ꯃꯌꯥꯝꯅ ꯁꯤꯒꯤ ꯂꯟꯖꯦꯟꯕ ꯐꯥꯁ ꯐꯨꯗꯀꯤ ꯆꯤꯛꯀꯦꯟ ꯇꯟꯗꯨꯔꯤ ꯑꯁꯤꯒꯨꯝꯕꯁꯦ ꯑꯝꯇꯪꯗꯤ ꯇꯦꯁ ꯇꯧꯔ ꯌꯥꯝ ꯍꯥꯎꯔꯦ ꯍꯥꯏꯅꯩꯌꯦ꯫ ꯑꯩꯈꯣꯏꯁꯨ ꯍꯥꯏꯐꯦꯠ ꯆꯥꯈꯠꯂꯨꯔꯕꯅꯦ, ꯑꯃꯨꯛ ꯀꯨꯝꯊꯔꯛꯏꯅꯤ꯫ ꯑꯝꯇꯪꯗꯤ ꯃꯍꯥꯎ ꯌꯦꯡꯈꯤꯒꯦ ꯍꯥꯏꯗꯅ꯫ ꯑꯩꯕꯨꯗꯤ ꯆꯥꯖꯗ꯭ꯔꯤ, ꯉꯁꯤ ꯑꯍꯥꯟꯕ ꯆꯥꯗꯣꯏꯅꯤ꯫